ꯍꯣ ꯇꯝꯅꯕꯤ ꯇꯝꯅꯕꯤ ꯃꯁꯤ ꯑꯉꯥꯡꯁꯤꯅ ꯀꯗꯥꯏꯗ ꯑꯃꯨꯛ ꯆꯠꯈ꯭ꯔꯦ ꯃꯇꯥꯡ ꯆꯥꯕ ꯑꯃ ꯇꯧꯔꯣꯏꯗꯕꯅꯤ ꯃꯤꯒꯤ ꯍꯦꯟꯅ ꯈꯥꯂꯨ ꯈꯔ ꯇꯝꯅ ꯃꯤꯒꯤ ꯊꯣꯡ ꯈꯔ ꯊꯤꯟ ꯍꯜꯂꯛꯈꯤꯁꯅ ꯈꯟꯅ ꯁꯦꯒꯥꯏꯔꯒ ꯅꯦꯠꯀꯦ 이스 발랑 삭다하스가 하이스 스데가 땀나라게 이스 땀나 하면서 아무데 라이트에 따오리세 땀나 만드나 하이스 엉왕롱기 이니 또 맴자오다 애가 땀나라게 밍시가 사나바 카라수 따오바 따바니 ꯀꯩꯗꯧꯕꯩꯅꯣꯕ ꯑꯩꯉꯣꯟꯗ ꯇꯝꯅꯕꯤꯅ ꯊꯣꯜꯂꯝꯃꯤꯁꯤꯕꯣ ꯇꯝꯅꯕꯤꯅ ꯊꯣꯜꯂꯝꯃꯒꯗꯤ ꯇꯝꯅꯕ ꯇꯥꯕꯅꯤ ꯍꯤꯡꯒꯦꯔꯥ ꯁꯤꯒꯦꯔꯥ ꯕꯨꯠ ꯑꯣꯏꯒꯦꯔꯥ ꯑꯣꯏꯔꯣꯏꯔꯥ ꯇꯝꯅꯗ꯭ꯔꯃꯤ ꯇꯝꯅꯔꯨꯈꯤꯒꯦ 나는 스키도 땀나미 이러더니 우닝다바나 ꯆꯣꯛꯊꯔꯤ ꯏꯁꯥꯁꯦ ꯑꯋꯥꯔꯦꯁ ꯑꯃ ꯊꯛꯇꯕ ꯌꯥꯔꯣꯏ ꯇꯝꯅꯃꯟꯗꯅ ꯏꯃꯥ ꯑꯩ ꯂꯥꯛꯑꯦ ꯋꯥꯕꯅꯁꯨ ꯁꯤꯔꯕꯅꯤꯀꯣ ꯆꯥꯛ ꯂꯣꯏꯗ꯭ꯔꯤꯕꯣ ꯆꯥꯛ ꯂꯥꯝꯃꯤꯅꯤ ꯑꯩ ꯂꯥꯝꯗꯣꯏꯅꯤ ꯂꯥꯛꯑꯣ ꯆꯥꯛꯇꯨ ꯄꯨꯊꯣꯔꯛꯑꯣ ꯈꯪꯒꯅꯤ ꯅꯪ ꯂꯩꯔꯝꯃꯣ ꯅꯪ ꯆꯥꯛ ꯆꯥꯕ ꯂꯩꯔꯝ ꯅꯪ ꯈꯪꯒꯅꯤ ꯉꯁꯤ ꯏꯈꯨꯟ ꯈꯪꯒꯟꯒꯦ ꯑꯣ ꯆꯥꯛꯁꯦ ꯆꯥꯛ ꯄꯨꯔꯛꯑꯦ ꯈꯪꯕ꯭ꯔꯥ ꯁꯦ ꯍꯥꯎꯕ꯭ꯔꯣ ꯁꯦ ꯈꯪꯕ꯭ꯔꯥ ꯅꯪ ꯆꯥꯛꯁꯦ ꯃꯤꯒꯤ ꯈꯔ ꯇꯝꯅ ꯃꯤꯒꯤ ꯊꯣꯡ ꯈꯔ ꯊꯤꯟ ꯃꯥꯏꯁꯤ ꯊꯝꯃꯝꯗꯅ ꯁꯤꯑꯣꯅ ꯃꯁꯤꯗ꯭ꯔꯤꯌꯦ 한답도 시래되나 그나노시는 뭐 똥밭에 똥밤 싸움 강호이더니 이마, 이마. 땀나비 오래 말이네. 아시나한테 시려고 핵 땀나비 랩다봐. 시래가 크라파가 칼로보내봐. 시래가 핸들을 해봐. 레라모 고! 난 강리랑 레라모. 이스 까리네 떠오르바두나 뭐 가서 좀 삭다루가 아이 느끼는 신이네 힝ngayꯗꯒꯤ ꯇꯝꯅꯕ ꯍꯦꯟꯗꯅ ꯁꯤꯔꯕ ꯍꯦꯛ ꯇꯝꯅꯩꯕ ꯅꯪ ꯁꯤꯔꯕꯅꯤꯅ ꯑꯃꯨꯛ ꯍꯥꯠꯄꯁꯨ ꯌꯥꯔꯔꯣꯏꯅꯦ ꯍꯦ ꯋꯥꯟ ꯇꯧꯊꯣꯛꯑꯒ ꯆꯥꯏꯔꯛꯀꯅꯤ ꯈꯪꯖꯤꯜꯂꯨ ꯀꯤꯗꯕ ꯇꯧꯅꯨ ꯅꯃꯥꯏ ꯅꯃꯤꯠ ꯊꯨꯞꯆꯅꯤ ꯃꯥꯏ ꯃꯃꯤꯡꯁꯦ ꯀꯔꯥꯏꯗꯩꯅꯣ ꯇꯝꯅꯕ ꯍꯦꯛ ꯊꯣꯜꯂꯨꯗꯅꯅꯦ ꯇꯝꯅꯔꯦꯕ ꯇꯧꯔꯤꯁꯦ ꯍꯤꯡꯉꯩꯗꯒꯤ ꯇꯝꯅꯔꯛꯄ ꯍꯦꯟꯇꯣꯔꯛꯇꯅ ꯁꯤꯅꯕ ꯍꯦꯛ ꯇꯝꯅꯩꯌꯦꯕ ꯀꯌꯥ 우시트니 ꯌꯦꯡꯉꯣꯕ 우시띠에 하이마 우시띠에 우시띠 ꯍꯧꯔꯦꯗ ꯅꯪ ꯆꯥꯏꯔꯒꯦ ꯅꯪ ꯑꯗꯨꯏꯗꯤ ꯅꯪ ꯈꯪꯕ꯭ꯔꯥ ꯆꯥꯛꯊꯦ ꯈꯪꯕ꯭ꯔꯥ ꯅꯪ ꯁꯤꯒꯩꯖꯟ ꯁꯤꯌꯨ ꯌꯥꯗꯕꯤ ꯍꯥꯠꯂꯁꯨ ꯁꯤꯌꯨ ꯌꯥꯗꯅꯤ ꯃꯁꯦ ꯃꯃꯤꯡ ꯁꯛꯇꯥ ꯑꯁꯤꯒ ꯁꯛ ꯑꯁꯤꯒ
ꯅꯪ ꯀꯩꯗꯧꯒꯦ ꯍꯥꯏꯕꯅꯣ ꯅꯪ ꯀꯩꯗꯧꯒꯦ ꯍꯥꯏꯕꯅꯣ ꯆꯠꯂꯣ ꯆꯠꯂꯣ ꯃꯊꯪꯗꯗꯤꯅꯦ ꯑꯃꯥꯡꯕꯅꯤ ꯆꯥꯏꯔꯛꯇꯣꯏꯁꯦ ꯃꯇꯨꯡ ꯃꯅꯥꯎ ꯇꯝꯅꯔꯛꯀꯅꯨꯀꯣ ꯈꯪꯖꯜꯂꯨ ꯅꯪ